ꯑꯌꯥ! ꯅꯪ ꯀꯩꯗꯧꯔꯤꯕ ꯀꯪꯒꯥꯗꯨꯒ? ꯀꯪꯒꯥꯁꯤꯗ ꯅꯪ ꯀꯩꯗꯧꯔꯤꯅꯣ ꯍꯪꯉꯤꯅꯤ꯫ ꯅꯪ ꯀꯗꯥꯏ ꯆꯪꯉꯤꯕ? ꯀꯩꯗꯧꯔꯤꯅꯣ ꯍꯥꯏꯕ? ꯑꯩ ꯆꯥꯛ ꯊꯣꯡꯕ ꯄꯤꯔꯣꯏꯗ꯭ꯔꯣ ꯅꯪ? ꯁꯤ ꯇꯧꯔꯤꯁꯦ ꯎꯕꯁꯦ? ꯑꯩꯅꯅꯦ ꯆꯥꯛꯈꯨꯝꯗ ꯆꯥꯛ ꯊꯣꯡꯒꯦꯅ ꯍꯦꯛ ꯆꯪꯉꯛꯄꯁꯦ, ꯁꯤꯗ ꯃꯥꯅꯅꯦ, "ꯆꯦꯠꯁꯟꯗꯣꯏꯕ, ꯆꯦꯠꯁꯟꯒꯗꯣꯔꯤꯕ, ꯃꯈꯣꯏ ꯃꯆꯥꯅ ꯆꯦꯠꯁꯟꯗꯣꯏꯕ, ꯃꯃꯥꯗꯨ ꯆꯥꯛ ꯊꯣꯡꯕ ꯄꯤꯔꯣꯏꯗꯣꯏꯕ?" ꯃꯈꯣꯡꯁꯤꯒ ꯁꯨꯝ ꯄꯥꯏꯔꯒ ꯃꯥꯅ ꯉꯥꯡꯉ ꯑꯗꯨꯝ ꯂꯩꯗꯣꯏꯕ꯫ ꯀꯩꯗꯧꯗꯣꯏꯕ? ꯁꯥꯟꯅꯔꯣꯗ꯭ꯔꯅꯦ? ꯅꯪꯒꯤ ꯁꯥꯟꯅꯄꯣꯠ ꯃꯌꯥꯝ ꯄꯤꯗꯦ, ꯄꯥꯏꯗꯦ꯫ ꯃꯃꯥ ꯇꯥꯟꯅꯔꯦ, ꯃꯃꯥ ꯇꯥꯟꯅꯔꯦ, ꯃꯃꯥ ꯇꯥꯟꯅꯔꯦ, ꯃꯃꯥ ꯇꯥꯟꯅꯔꯦ, ꯃꯃꯥ ꯇꯥꯟꯅꯔꯦ, ꯃꯃꯥ ꯇꯥꯟꯅꯔꯦ꯫ ꯃꯈꯣꯡꯁꯤꯅ ꯍꯨꯃꯥꯡ ꯊꯣꯛꯃꯟꯗꯅ ꯅꯥꯟꯊꯔꯦ꯫ ꯑꯩ ꯁꯣꯝꯗ ꯑꯃꯨꯛ ꯆꯠꯀꯦ꯫ ꯆꯦ, ꯆꯦ, ꯂꯥꯎ꯫ ꯁꯣꯝꯗ꯫ ꯁꯣꯝꯗ꯫ ꯃꯃꯥ ꯀꯗꯥꯏ? ꯑꯃꯨꯛ ꯂꯥꯛꯑꯦ꯫ ꯒ꯭ꯂꯥꯁꯁꯤꯁꯨ ꯄꯥꯏꯍꯜꯂꯤꯕ ꯁꯥꯟꯅꯧ ꯍꯥꯏꯗꯅ꯫ ꯁꯥꯟꯅꯄꯣꯠꯇꯨꯗꯤ ꯄꯥꯏꯕ ꯌꯥꯗꯕ꯫ ꯂꯥꯛꯑꯦ꯫ ꯀꯩꯗꯧꯗꯣꯏꯕ? ꯃꯌꯥ ꯂꯩꯅꯤ ꯂꯥꯎꯅ ꯀꯥꯊꯣꯛꯑꯒ ꯍꯔꯥꯎꯔ ꯅꯣꯛꯇꯣꯏꯕ ꯅꯪ, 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 ꯅꯪ꯫ ꯂꯦꯞꯄꯣ, ꯂꯦꯞꯄꯣ, ꯂꯦꯞꯄꯣ꯫ ꯌꯥꯗ꯭ꯔꯕ? ꯂꯥ, ꯂꯥ, ꯂꯥ꯫ ꯆꯦꯆꯦ, ꯃꯃꯥꯏ ꯃꯈꯨꯠ ꯄꯥꯏꯁꯦ, ꯃꯃꯥꯏ ꯃꯈꯨꯠ ꯄꯥꯏꯁꯦ꯫ ꯁꯤꯒ ꯄꯥꯏꯗꯣꯏꯕ? ꯁꯤ ꯄꯥꯏꯗꯣꯏꯕ? ꯁꯤ ꯄꯥꯏꯗꯣꯏꯕ? ꯑꯗꯨ ꯀꯩꯗꯧꯗꯣꯏꯕ ꯑꯗꯨ? ꯑꯗꯨ ꯑꯣꯟꯊꯔꯛꯀꯅꯤꯅꯦ꯫ ꯑꯩꯌꯥ! ꯇꯧꯔ ꯇꯧꯔꯒ, ꯇꯧꯔ ꯇꯧꯔꯒ꯫ ꯄꯨꯊꯣꯛ, ꯄꯨꯊꯣꯛ, ꯄꯨꯊꯣꯛ꯫ ꯑꯌꯥ! ꯑꯌꯥ! ꯁꯤ ꯇꯧꯔꯤꯁꯦ ꯎꯕꯁꯦ? ꯁꯤ ꯇꯧꯔꯤꯁꯦ ꯎꯕꯁꯦ? ꯀꯌꯥꯝ ꯎꯁꯤꯠꯇꯦ꯫ ꯀꯨꯀꯨ ꯊꯧ ꯍꯥꯏꯔꯤꯅꯤꯅꯦ꯫ ꯑꯌꯥ! ꯆꯥꯛ, ꯃꯥ ꯁꯦꯔꯦꯂꯦꯛ ꯆꯥꯔꯒ ꯄꯨꯊꯣꯛ, ꯏꯁꯤꯡ ꯊꯧ ꯍꯥꯏꯔꯒ ꯇꯧꯔꯤꯁꯦ ꯌꯦꯡꯉꯨ꯫ ꯀꯥꯝꯒꯅꯨ꯫ ꯀꯥꯝꯒꯅꯨ꯫ ꯊꯣ꯫ ꯁꯦ, ꯁꯦ꯫ ꯀꯨ, ꯀꯨ, ꯀꯨ꯫ ꯀꯨ, ꯀꯨ, ꯀꯨ꯫ ꯑꯌꯣ, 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 ꯑꯌꯣ꯫ ꯁꯦ, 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 ꯁꯦ꯫ ꯃꯆꯥ ꯃꯆꯨꯝ꯫ ꯃꯣꯕꯥꯏꯜꯁꯨ ꯂꯣꯏꯔꯦꯅꯦ꯫ ꯑꯩ꯫ ꯑꯩꯌꯣ꯫ ꯀꯨ, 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 ꯀꯨ꯫ ꯑꯌꯥ, ꯑꯌꯥ꯫ ꯄꯤꯊꯛꯑꯣ ꯅꯪ, ꯏꯁꯤꯡꯒ ꯄꯤꯊꯛꯑꯣ꯫ ꯁꯤ ꯀꯩ ꯁꯥꯔꯦ ꯌꯦꯡꯉꯣ꯫ ꯏꯁꯤꯡ ꯊꯛꯑꯣ ꯍꯥꯏꯔꯒ ꯐꯨ, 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 ꯐꯨ ꯀꯥꯝꯃꯤꯕ꯫ ꯁꯤ ꯂꯝꯍꯦꯟꯕ ꯂꯣꯏꯔꯝꯃꯤꯁꯦ꯫ ꯂꯝꯍꯦꯟꯕ ꯂꯣꯏꯔꯝꯃꯤꯁꯦ, ꯂꯝꯍꯦꯟꯕꯅ꯫ ꯐꯨ꯫ ꯅꯪ꯫ ꯍꯩꯔꯝꯃꯤꯁꯦ꯫ ꯍꯩꯔꯝꯃꯤꯁꯦ꯫ ꯃꯣꯏꯅꯗꯤ ꯈꯪꯗꯦꯕ, ꯃꯤꯅꯗꯤ ꯈꯪꯗꯦꯕ꯫ ꯂꯝꯍꯦꯜꯂꯤꯁꯦ ꯀꯃꯥꯏ ꯂꯝꯍꯦꯜꯂꯤ ꯍꯥꯏꯁꯦ? ꯄꯤꯁꯥ ꯄꯤꯛꯅꯦꯒꯤ, ꯄꯤꯁꯥꯒꯤ ꯄꯤꯛꯅꯦꯒꯤ꯫ ꯏꯂꯝ ꯍꯦꯛ ꯂꯝꯍꯦꯜꯂꯗꯅ ꯃꯁꯛꯁꯤꯒ ꯗꯕꯪ, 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 ꯗꯕꯪ꯫ ꯇ꯭ꯔꯨꯠ! ꯅꯪ ꯐꯨꯒꯦ ꯅꯪ꯫ ꯄꯨꯠ! ꯄꯨꯠ! ꯐꯨꯒꯦ꯫ ꯇꯣ, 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 ꯇꯣ꯫ ꯃꯃꯥꯒꯤ ꯃꯅꯥꯛꯇꯒ ꯂꯥꯛꯀꯅꯨ, ꯆꯣ꯫ ꯇꯣ, ꯇꯣ, ꯂꯥꯛꯀꯅꯨ꯫ ꯆꯣ, ꯆꯣ꯫ ꯋꯥꯠꯂꯗꯤꯅꯦ꯫ ꯆꯣ, ꯆꯣ, ꯂꯩꯊꯣ, ꯂꯩꯊꯣ꯫ ꯐꯨꯒꯦ, ꯐꯨꯒꯦ, ꯂꯩꯊꯣ, ꯂꯩꯊꯣ, ꯂꯩꯊꯣ꯫ ꯆꯣ, ꯂꯥꯛꯀꯅꯨ, ꯂꯥꯛꯀꯅꯨ꯫ ꯃꯁꯛꯁꯤꯒ꯫ ꯂꯥꯛꯀꯅꯨ, ꯂꯥꯛꯀꯅꯨ, ꯂꯥꯛꯀꯅꯨ꯫ ꯂꯥꯛꯀꯅꯨ, ꯃꯃꯥꯏ ꯃꯅꯥꯛꯇꯒ ꯂꯥꯛꯀꯅꯨ꯫ ꯂꯥꯛꯀꯅꯨ, ꯃꯣꯕꯥꯏꯜꯁꯨ ꯄꯥꯏꯕ ꯌꯥꯔꯣꯏ꯫ ꯄꯥꯏꯒꯅꯨ꯫ ꯐꯨꯗꯣꯏ꯫ ꯐꯨꯗꯣꯏ꯫ ꯄꯥꯞ꯫ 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 ꯇꯣ, ꯇꯣ, ꯇꯣ꯫ ꯂꯥꯛꯀꯅꯨ, ꯇꯣ꯫ ꯇꯣ꯫ ꯂꯥꯛꯀꯅꯨ꯫ ꯏꯁ꯫ ꯕꯖꯥꯔꯗ ꯂꯥꯛꯏ ꯑꯩꯈꯣꯏ꯫ ꯑꯁ, ꯁꯤ ꯂꯥꯏꯟꯁꯤꯗꯤ ꯈꯤꯇꯪꯇꯅꯤ, ꯑꯁꯣꯝꯗꯁꯨ ꯌꯥꯝ ꯁꯥꯡꯅ ꯂꯩꯔꯤ꯫ ꯑꯥꯗꯁꯨ ꯁꯥꯡꯅ ꯂꯩꯔꯤ, ꯆꯠꯂꯒ꯫ ꯂꯣꯏꯔꯕꯣ? ꯅꯨꯡꯁꯤꯠ ꯁꯤꯠꯂꯦ ꯍꯥꯏꯅ ꯇꯨꯄꯤꯁꯦ ꯎꯞꯁꯟꯕꯤꯔꯛꯏ꯫ ꯅꯨꯡꯁꯤꯠ ꯌꯥꯝ ꯁꯤꯠꯂꯤꯕ꯫ ꯑꯩꯈꯣꯏ ꯁꯦꯇꯔꯗꯦ ꯃꯥꯔꯀꯦꯠ ꯂꯥꯛꯑꯦ꯫ ꯁꯦꯇꯔꯗꯦ ꯕꯖꯥꯔ ꯀꯣꯏꯔꯛꯏ꯫ ꯑꯩꯈꯣꯏ ꯃꯆꯥ ꯀꯣꯏꯔꯛꯏ꯫ ꯁꯣꯝꯗ ꯆꯠꯂꯔꯣꯏꯗ꯭ꯔꯣ? ꯁꯣꯝꯗ꯫ ꯅꯨꯄꯥ ꯇꯣꯝꯕꯁꯦꯀꯣ, ꯇꯨꯃꯤꯟꯅ ꯂꯩꯕꯅꯦ, ꯀꯩꯗꯧꯔꯤꯅꯣ ꯌꯦꯡꯁꯤ꯫ ꯃꯆꯥ ꯇꯣꯝꯕ꯫ ꯑꯌꯥ! ꯅꯪ ꯀꯩꯗꯧꯔꯤꯕ ꯀꯪꯒꯥꯗꯨꯒ? ꯀꯪꯒꯥꯁꯤꯗ ꯅꯪ ꯀꯩꯗꯧꯔꯤꯅꯣ ꯍꯪꯉꯤꯅꯤ꯫ ꯅꯪ ꯀꯗꯥꯏ ꯆꯪꯉꯤꯕ? ꯐꯨꯔꯨꯔ ꯑꯩꯅ ꯍꯧꯖꯤꯛ꯫ ꯅꯪ ꯌꯥꯝ ꯍꯩꯔꯦ ꯅꯪ꯫ ꯀꯪꯒꯥ ꯆꯪꯒꯅꯨꯀꯣ꯫ ꯀꯪꯒꯥꯗ ꯀꯩ ꯂꯩꯒꯦ ꯅꯪ ꯆꯪꯉꯤꯗꯣ? ꯇꯧꯕꯤꯌꯨ꯫ ꯑꯩꯉꯣꯟꯗ ꯇꯥꯟꯅꯔꯦ ꯇꯨ꯫ ꯇꯥꯟꯅꯔꯦ, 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 ꯇꯥꯟꯅꯔꯦ꯫ ꯇꯥꯟꯅꯔꯦ, ꯇꯥꯟꯅꯔꯦ꯫ ꯁꯤ ꯀꯪꯒꯥꯁꯤꯒ ꯆꯪꯉ ꯁꯥꯟꯅ ꯂꯩꯔꯝꯃꯤꯁꯦ꯫ ꯐꯃꯨꯡꯒꯁꯦ ꯂꯣꯏꯔ ꯑꯃꯨꯛꯇꯣꯏꯕ꯫ ꯍꯤꯞꯇꯥ ꯂꯩꯔꯣ꯫ ꯃꯌꯥꯝ, ꯑꯁꯤꯁꯤꯅ ꯃꯅꯤꯄꯨꯔꯗꯒꯤ ꯄꯤꯔꯛꯄꯅꯦ꯫ ꯃꯅꯤꯄꯨꯔꯗꯒꯤ ꯄꯤꯔꯛꯄ ꯍꯥꯏꯗꯤ ꯃꯅꯤꯄꯨꯔꯗꯒꯤ ꯄꯨꯔꯛꯄꯅꯦꯕꯀꯣ꯫ ꯃꯣꯏ ꯁꯨꯇꯤ ꯆꯠꯅꯔꯨꯕꯗꯒꯤ ꯑꯗꯨꯝ ꯄꯨꯔꯛꯄꯅꯦ꯫ ꯑꯁꯤꯁꯦ ꯑꯩꯈꯣꯏꯒꯤꯅꯦꯅ ꯁꯤꯁꯦ ꯄꯨꯔꯛꯑꯦ꯫ ꯑꯗꯣ ꯃꯣꯔꯣꯛꯁꯨ ꯌꯥꯝꯃꯤꯅꯦ ꯃꯥꯏꯁꯦ꯫ ꯎ ꯃꯣꯔꯣꯛꯁꯨ ꯌꯥꯎꯔꯛꯏꯅꯦ꯫ ꯑꯣ, ꯃꯌꯨꯝꯒꯤ ꯄꯥꯟꯕ ꯃꯣꯔꯣꯛꯂ ꯈꯪꯗꯦꯅꯦ꯫ ꯑꯄꯥꯟꯕ ꯃꯥꯜꯂꯤ ꯅꯠꯇ꯭ꯔꯥ? ꯃꯌꯨꯝꯒꯤ ꯄꯥꯟꯕ ꯃꯣꯔꯣꯛ ꯃꯥꯜꯂꯦ ꯁꯤꯅ꯫ ꯑꯗꯩ ꯎ ꯃꯣꯔꯣꯛꯁꯨ ꯂꯩꯔꯦ꯫ ꯑꯗꯨꯒ ꯁꯤꯒꯤꯁꯦ ꯅꯥꯀꯨꯞꯄꯤꯁꯨ ꯌꯥꯎꯔꯛꯑꯦ꯫ ꯑꯗꯒꯤ ꯅꯄꯥꯛꯄꯤꯁꯨ ꯌꯥꯎꯔꯦ꯫ ꯅꯥꯀꯨꯞꯄꯤ, ꯅꯄꯥꯛꯄꯤ ꯁꯨꯔꯦ꯫ ꯑꯁꯤꯅ ꯀꯩꯅꯣ, ꯆꯥꯛꯋꯥꯏ ꯍꯥꯏꯗꯨꯅꯤ꯫ ꯑꯁꯤꯗ ꯍꯩꯅꯥꯁꯨ ꯂꯩꯔꯦ꯫ ꯍꯩꯅꯥ ꯅꯠꯇ꯭ꯔꯥ? ꯍꯣꯏꯅꯦ, ꯁꯧꯒ꯭ꯔꯤ꯫ ꯑꯗꯨꯒ ꯑꯩꯒꯤ ꯁꯤꯅ ꯌꯦꯟꯗꯦꯝꯁꯨ ꯍꯣꯏ, ꯃꯥꯏꯁꯦ ꯇꯀ ꯇꯀ ꯇꯦꯛꯏ ꯐ꯭ꯂꯥꯏꯠꯇ ꯂꯥꯛꯄꯅꯤꯅ꯫ ꯑꯗꯨꯒ ꯁꯤꯅ ꯉꯥ ꯑꯌꯥꯏꯕꯒ, ꯑꯗꯨꯗꯒꯤ ꯊꯨꯝꯌꯥꯛꯄꯤ ꯉꯥꯔꯤꯗꯨꯒ꯫ ꯑꯁꯤꯅ ꯀꯩꯅꯣ? ꯃꯃꯤꯡ꯫ ꯑꯣ, ꯁꯤꯗꯤ ꯀꯩꯅꯣꯅꯤꯅꯦ꯫ ꯀꯔꯤ ꯍꯥꯏꯌꯦ? ꯍꯋꯥꯏ꯫ ꯃꯣꯇꯣꯔ ꯇꯪꯈꯥꯏ ꯍꯥꯏꯅꯩ ꯑꯩꯈꯣꯏꯗꯤ꯫ ꯃꯪꯒꯜ ꯃꯣꯏꯗꯤ ꯍꯥꯏꯅꯕꯅꯤ꯫ ꯀꯔꯤ ꯍꯥꯏꯅ? ꯍꯋꯥꯏ ꯑꯩꯈꯣꯏꯅ꯫ ꯑꯗꯨꯅꯤ ꯃꯌꯥꯝ꯫ ꯑꯁ, ꯌꯨꯝꯒꯤ ꯑꯄꯥꯟꯕꯒ ꯁꯦ ꯍꯥꯎꯗꯤ ꯍꯥꯎꯕꯅꯤꯀꯣ ꯁꯤꯁꯦ꯫ ꯃꯣꯔꯣꯛ ꯑꯁꯨꯃꯥꯏꯅ ꯇꯧꯕꯤꯁꯦ꯫ ꯑꯃꯨꯕꯤꯗꯨ ꯑꯣꯏ ꯃꯥꯜꯂꯦ, ꯃꯅꯤꯗꯨ꯫ ꯑꯃꯨꯕꯤꯗꯨ꯫ ꯃꯨꯕꯁꯨ ꯃꯨꯔꯛꯄꯅꯦꯕ ꯁꯤꯁꯦ꯫ ꯃꯨꯕꯁꯨ ꯌꯥꯎꯕꯅꯤ꯫ ꯍꯥꯎꯔꯅꯤ꯫ ꯑꯣ, ꯊꯥꯡꯖꯤꯡ ꯑꯃꯁꯨ ꯌꯥꯎꯔꯛꯏꯌꯦ꯫ ꯑꯁ, ꯂꯣꯏꯔꯕ ꯁꯤꯁꯦ? ꯂꯣꯏꯔꯦ꯫ ꯂꯣꯏꯗ꯭ꯔꯤ꯫ ꯈꯤꯇꯪ ꯈꯤꯇꯪ, ꯂꯣꯏꯗꯤ ꯂꯣꯏꯔꯦ꯫ ꯑꯁ, ꯍꯌꯦꯡ ꯃꯦꯠꯂꯒ ꯆꯥꯊꯔꯛꯑꯒꯦ꯫